ꯁꯤꯔꯤꯌꯥꯟ ꯁꯔꯀꯥꯔꯒꯤ ꯐꯣꯔꯁꯦꯁꯅ ꯍꯣꯁꯄꯤꯇꯥꯜꯗ ꯕꯣꯝ ꯀꯥꯞꯁꯤꯜꯂꯛꯄꯗꯒꯤ ꯄꯦꯁꯦꯟ ꯇꯔꯨꯛ ꯁꯤꯈ꯭ꯔꯦ꯫ ꯑꯋꯥꯡ ꯅꯣꯡꯆꯨꯞ ꯁꯤꯔꯤꯌꯥꯗ ꯔꯦꯕꯦꯜꯅ ꯀꯟꯇ꯭ꯔꯣꯜ ꯇꯧꯕ ꯇꯥꯎꯟ ꯑꯃꯗ ꯁꯔꯀꯥꯔꯒꯤ ꯑꯦꯔꯤꯌꯥꯗꯒꯤ ꯀꯥꯞꯁꯤꯜꯂꯛꯈꯤꯕ ꯁꯦꯜ ꯀꯌꯥ ꯃꯦꯖꯔ ꯍꯣꯁꯄꯤꯇꯥꯜ ꯑꯃꯗ ꯇꯥꯁꯤꯜꯂꯛꯄꯗꯒꯤ ꯑꯉꯥꯡ ꯑꯃ ꯌꯥꯎꯅ ꯄꯦꯁꯦꯟ ꯇꯔꯨꯛ ꯁꯤꯈ꯭ꯔꯦ ꯑꯃꯁꯨꯡ ꯃꯦꯗꯤꯀꯦꯜ ꯁ꯭ꯇꯥꯐ ꯌꯥꯎꯅ ꯑꯇꯣꯞꯄ ꯀꯌꯥꯅ ꯁꯣꯛꯈ꯭ꯔꯦ ꯍꯥꯏꯅ ꯄꯥꯎꯒꯤ ꯁꯣꯔꯁꯁꯤꯡꯅ ꯍꯥꯏꯔꯤ꯫ ꯕ꯭ꯔꯤꯇꯦꯟꯗ ꯕꯦꯁ ꯇꯧꯕ ꯁꯤꯔꯤꯌꯥꯟ ꯑꯣꯕꯖꯔꯕꯦꯇꯔꯤ ꯐꯣꯔ ꯍ꯭ꯌꯨꯃꯦꯟ ꯔꯥꯏꯠꯁꯅ ꯐꯣꯡꯗꯣꯛꯈꯤꯕ ꯃꯇꯨꯡ ꯏꯟꯅ, ꯍꯣꯁꯄꯤꯇꯥꯜ ꯑꯗꯨ ꯅꯣꯡꯆꯨꯞ ꯑꯦꯂꯣꯄꯣꯒꯤ ꯑꯇꯥꯔꯤꯕ ꯇꯥꯎꯟꯗ ꯂꯩꯕꯅꯤ꯫ ꯁꯔꯀꯥꯔꯅ ꯀꯟꯇ꯭ꯔꯣꯜ ꯇꯧꯕ ꯑꯦꯔꯤꯌꯥꯗꯒꯤ ꯀꯥꯞꯁꯤꯜꯂꯛꯈꯤꯕ ꯁꯦꯜꯁꯤꯡ ꯑꯗꯨ ꯍꯣꯁꯄꯤꯇꯥꯜꯒꯤ ꯆꯪꯐꯝ ꯑꯃꯁꯨꯡ ꯁꯨꯃꯥꯡꯗ ꯇꯥꯈꯤ꯫ ꯍꯣꯁꯄꯤꯇꯥꯜ ꯑꯗꯨ ꯇꯥꯔꯒꯦꯠ ꯇꯧꯔꯛꯇꯅꯕꯒꯤꯗꯃꯛꯇ ꯂꯩꯅꯨꯡꯗ ꯁꯦꯝꯕꯅꯤ ꯍꯥꯏꯔꯤ꯫ ꯍꯣꯁꯄꯤꯇꯥꯜ ꯑꯁꯤ ꯁꯄꯣꯔꯠ ꯇꯧꯕ ꯁꯤꯔꯤꯌꯥꯟ ꯑꯃꯦꯔꯤꯀꯥꯟ ꯃꯦꯗꯤꯀꯦꯜ ꯁꯣꯁꯥꯏꯇꯤꯅ ꯑꯥꯔꯇꯤꯂꯔꯤ ꯁ꯭ꯇ꯭ꯔꯥꯏꯛ ꯑꯍꯨꯝ ꯑꯗꯨꯗ ꯍꯣꯁꯄꯤꯇꯥꯜ ꯑꯗꯨꯒꯤ ꯑꯣꯔꯊꯣꯄꯦꯗꯤꯛ ꯀ꯭ꯂꯤꯅꯤꯛ ꯌꯥꯎꯅ ꯌꯥꯝꯅ ꯊꯤꯅ ꯑꯃꯥꯡ ꯑꯇꯥ ꯊꯣꯛꯈꯤ ꯑꯃꯁꯨꯡ ꯔꯨꯐꯇ ꯂꯩꯕ ꯏꯂꯦꯛꯇ꯭ꯔꯣꯅꯤꯛ ꯖꯦꯅꯦꯔꯦꯇꯔꯁꯤꯡ ꯀꯥꯏꯈꯤ ꯍꯥꯏꯔꯤ꯫ ꯌꯥꯝꯅ ꯆꯥꯎꯅ ꯑꯃꯥꯡ ꯑꯇꯥ ꯊꯣꯛꯈꯤꯕ ꯃꯔꯝꯅ ꯍꯣꯁꯄꯤꯇꯥꯜ ꯑꯗꯨꯗꯒꯤ ꯃꯤꯁꯤꯡ ꯄꯨꯊꯣꯛꯇꯨꯅ ꯇꯉꯥꯏ ꯐꯗꯅ ꯊꯤꯡꯖꯤꯟꯈ꯭ꯔꯦ꯫ ꯑꯦꯇꯦꯛ ꯑꯗꯨꯗ ꯃꯦꯗꯤꯀꯦꯜ ꯁ꯭ꯇꯥꯐ ꯃꯉꯥ ꯌꯥꯎꯅ ꯃꯤꯑꯣꯏ 17ꯁꯨ ꯁꯣꯛꯈꯤ꯫ ꯃꯈꯣꯏꯗꯨꯒꯤ ꯃꯅꯨꯡꯗ ꯃꯔꯤꯗꯤ ꯏꯃꯔꯖꯦꯟꯁꯤ ꯇ꯭ꯔꯤꯠꯃꯦꯟꯠꯀꯤꯗꯃꯛ ꯇꯔꯀꯤꯗ ꯄꯨꯈ꯭ꯔꯦ ꯍꯥꯏꯅ ꯁꯤꯔꯤꯌꯥꯟ ꯑꯃꯦꯔꯤꯀꯥꯟ ꯃꯦꯗꯤꯀꯦꯜ ꯁꯣꯁꯥꯏꯇꯤꯅ ꯍꯥꯏꯈꯤ꯫ ꯁꯤꯈꯤꯕꯁꯤꯡꯗꯨꯒꯤ ꯃꯅꯨꯡꯗ ꯅꯨꯄꯤ ꯑꯃꯒ ꯑꯉꯥꯡ ꯑꯃꯒ ꯌꯥꯎꯈꯤ꯫ ꯏꯪ 2011ꯗꯒꯤ ꯂꯥꯟ ꯊꯣꯛꯂꯤꯕ ꯁꯤꯔꯤꯌꯥꯗ ꯍꯣꯁꯄꯤꯇꯥꯜꯗ ꯑꯦꯇꯦꯛ ꯇꯧꯕꯒꯤ ꯊꯕꯛ ꯑꯌꯥꯝꯕꯁꯤ ꯁꯤꯔꯤꯌꯥꯟ ꯁꯔꯀꯥꯔꯒꯤ ꯅꯠꯇ꯭ꯔꯒ ꯑꯦꯂꯥꯏꯠ ꯐꯣꯔꯁꯦꯁꯅ ꯇꯧꯔꯤ꯫ ꯁꯤꯔꯤꯌꯥꯟ ꯑꯃꯦꯔꯤꯀꯥꯟ ꯃꯦꯗꯤꯀꯦꯜ ꯁꯣꯁꯥꯏꯇꯤꯅ ꯌꯨꯅꯥꯏꯇꯦꯗ ꯅꯦꯁꯟꯁ ꯅꯣꯇꯤꯐꯤꯀꯦꯁꯟ ꯁꯤꯁꯇꯦꯝꯒ ꯄꯥꯎ ꯐꯥꯎꯅꯕ ꯃꯔꯝꯅ ꯁꯤꯔꯤꯌꯥꯟ ꯁꯔꯀꯥꯔꯒꯤ ꯐꯣꯔꯁꯦꯁꯅ ꯍꯣꯁꯄꯤꯇꯥꯜꯁꯤꯡꯒꯤ ꯂꯩꯐꯝ ꯈꯪꯉꯤ ꯍꯥꯏꯅ ꯄꯥꯔꯠꯅꯔ ꯑꯦꯗ ꯑꯣꯔꯒꯅꯥꯏꯖꯦꯁꯟ IRC, ꯍꯥꯏꯕꯗꯤ ꯏꯟꯇꯔꯅꯦꯁꯅꯦꯜ ꯔꯦꯁꯀ꯭ꯌꯨ ꯀꯃꯤꯇꯤꯅ ꯐꯣꯡꯗꯣꯛꯈꯤ꯫ ꯆꯍꯤ ꯑꯁꯤꯗ ꯍꯦꯜꯊ ꯐꯦꯁꯤꯂꯤꯇꯤꯗ ꯑꯦꯇꯦꯛ ꯇꯧꯔꯤꯕꯁꯤ ꯍꯟꯗꯛꯀꯤ ꯑꯁꯤꯒ ꯃꯉꯥꯔꯛ ꯁꯨꯔꯦ ꯍꯥꯏꯔꯤ꯫ ꯑꯇꯣꯞꯄ ꯄꯥꯎ ꯑꯃꯅ, ꯆꯥꯏꯅꯥꯒꯤ ꯃꯊꯛꯇ ꯁꯦꯡꯁꯟ ꯊꯝꯖꯤꯜꯂꯒꯅꯤ꯫ ꯆꯥꯏꯅꯥꯗ ꯄꯥꯜꯂꯤꯕ ꯀꯝꯃꯨꯅꯤꯁ꯭ꯠ ꯁꯔꯀꯥꯔꯅ ꯑꯦꯊꯅꯤꯛ ꯎꯏꯒꯔ ꯃꯥꯏꯅꯣꯔꯤꯇꯤꯒꯤ ꯍꯛ ꯈꯣꯡꯒꯥꯎꯅꯕ ꯃꯔꯝꯅ ꯃꯦꯝꯕꯔ ꯁ꯭ꯇꯦꯠ 27ꯅ ꯁꯥꯕ ꯌꯨꯔꯣꯄꯤꯌꯟ ꯌꯨꯅꯤꯌꯟ, EUꯅ ꯆꯥꯏꯅꯥꯒꯤ ꯃꯊꯛꯇ ꯁꯦꯡꯁꯟ ꯊꯝꯖꯤꯜꯂꯒꯅꯤ ꯍꯥꯏꯅ ꯉꯁꯤ ꯂꯥꯎꯊꯣꯛꯈ꯭ꯔꯦ꯫ EUꯒꯤ ꯐꯣꯔꯦꯟ ꯃꯤꯅꯤꯁꯇꯔꯁꯤꯡꯒꯤ ꯃꯤꯐꯝ ꯄꯥꯡꯊꯣꯛꯄꯗ ꯁꯦꯡꯁꯟ ꯊꯝꯖꯤꯟꯅꯕ ꯋꯥꯐꯝ ꯑꯁꯤ ꯌꯥꯅꯈꯤꯕꯅꯤ꯫ ꯃꯤꯑꯣꯏꯕꯒꯤ ꯍꯛ ꯈꯣꯡꯒꯥꯎꯅꯕꯒꯤꯗꯃꯛꯇ ꯕ꯭ꯂꯣꯛ ꯑꯁꯤꯅ ꯏꯀꯣꯟ ꯀꯣꯟꯕ ꯑꯣꯏꯅ ꯆꯥꯏꯅꯥꯒꯤ ꯃꯊꯛꯇ ꯁꯦꯡꯁꯟ ꯊꯝꯖꯤꯟꯈꯤꯕ ꯑꯁꯤ ꯏꯪ 1989ꯗꯅꯤ꯫ ꯃꯇꯝꯗꯨꯗ ꯇꯤꯌꯥꯅꯥꯟꯃꯦꯟ ꯁ꯭ꯀ꯭ꯋꯥꯔꯗ ꯊꯣꯛꯈꯤꯕ ꯄꯥꯛꯇꯛꯅꯅ ꯃꯤ ꯍꯥꯠꯄꯒꯤ ꯊꯧꯗꯣꯛ ꯑꯗꯨꯒꯤꯗꯃꯛ EUꯅ ꯆꯩꯔꯥꯛ ꯄꯤꯈꯤꯕꯅꯤ꯫ ꯃꯔꯜ ꯃꯊꯨꯝ ꯐꯥꯖꯤꯟꯕ ꯅꯠꯇ꯭ꯔꯒ ꯆꯠꯊꯣꯛ ꯆꯠꯁꯤꯟꯒꯤ ꯑꯊꯤꯡꯕ ꯊꯝꯕꯅꯆꯤꯡꯕ ꯈꯣꯡꯊꯥꯡꯁꯤꯡꯁꯨ ꯑꯊꯨꯕ ꯃꯇꯝꯗ ꯑꯣꯐꯤꯁꯤꯌꯦꯜ ꯑꯣꯏꯅ ꯂꯥꯎꯊꯣꯛꯂꯒꯅꯤ ꯍꯥꯏꯅ ꯄꯥꯎꯒꯤ ꯁꯣꯔꯁ ꯑꯃꯅ ꯍꯥꯏꯈꯤ꯫ ꯍꯧꯈꯤꯕ ꯆꯍꯤ ꯈꯔꯁꯤꯗ ꯎꯏꯒꯔ ꯃꯨꯁꯂꯤꯝ, ꯖꯥꯕꯥꯛꯁ ꯑꯃꯁꯨꯡ ꯍꯨꯏꯁꯀꯤ ꯃꯤ ꯂꯤꯁꯤꯡ ꯀꯌꯥ ꯏꯟꯇꯔꯟꯃꯦꯟꯠ ꯀꯦꯝꯞꯁꯤꯡꯗ ꯐꯥꯖꯤꯟꯕꯒꯤ ꯄꯥꯎ ꯂꯩꯔꯤ꯫ ꯃꯁꯤ ꯑꯦꯊꯅꯤꯛ ꯃꯥꯏꯅꯣꯔꯤꯇꯤꯁꯤꯡꯕꯨ ꯅꯝꯐꯨꯗ ꯃꯈꯣꯏꯒꯤ ꯁꯛꯇꯝ ꯃꯥꯡꯍꯟꯅꯕ ꯍꯣꯠꯅꯕꯅꯤ ꯍꯥꯏꯅ ꯑꯣꯕꯖꯥꯔꯚꯔꯁꯤꯡꯅ ꯍꯥꯏꯈꯤ꯫ ꯑꯁꯤꯒꯨꯝꯕ ꯀꯦꯝꯞ ꯀꯌꯥ ꯏꯔꯥꯡ ꯌꯥꯝꯅ ꯀꯜꯂꯤꯕ ꯁꯤꯟꯖꯤꯌꯥꯡ ꯄ꯭ꯔꯣꯚꯤꯟꯁꯇ ꯂꯩꯔꯤ꯫ ꯆꯥꯏꯅꯤꯁ ꯁꯔꯀꯥꯔꯅ ꯐꯣꯡꯗꯣꯛꯄ ꯃꯇꯨꯡ ꯏꯟꯅ, ꯏꯪ 2017ꯇꯒꯤ ꯀꯦꯝꯞꯁꯤꯡꯗ ꯃꯤ ꯃꯤꯂꯤꯌꯟ 1ꯒꯤ ꯃꯊꯛꯇ ꯂꯩꯔꯤ꯫ ꯃꯁꯤ ꯑꯦꯛꯁꯇ꯭ꯔꯤꯃꯤꯁ ꯑꯃꯁꯨꯡ ꯇꯦꯔꯣꯔꯤꯖꯝ ꯃꯨꯊꯠꯅꯕꯒꯤꯗꯃꯛ ꯚꯣꯀꯦꯁꯅꯦꯜ ꯑꯦꯗꯨꯀꯦꯁꯟ ꯁꯦꯟꯇꯔꯁꯤꯡꯅꯤ ꯍꯥꯏꯔꯤ꯫ ꯑꯇꯣꯞꯄ ꯑꯃꯅ, ꯃ꯭ꯌꯥꯟꯃꯥꯔꯗ ꯃꯤꯂꯤꯇꯔꯤ ꯀꯨ ꯇꯧꯕ ꯑꯃꯁꯨꯡ ꯄ꯭ꯔꯣꯇꯦꯁꯇꯔꯁꯤꯡ ꯅꯝꯊꯕꯗ ꯆꯦꯟꯅꯕ ꯃꯤꯑꯣꯏ 11ꯒꯤ ꯃꯊꯛꯇꯁꯨ ꯁꯦꯡꯁꯟ ꯊꯝꯖꯤꯜꯂꯒꯅꯤ ꯍꯥꯏꯅ EUꯒꯤ High Representative Foreign Affairs and Security Policy Joseph ꯕꯣꯔꯦꯜꯅ ꯐꯣꯡꯗꯣꯛꯈ꯭ꯔꯦ꯫ ꯑꯇꯣꯞꯄ ꯄꯥꯎ ꯑꯃꯅ, ꯑꯦꯁꯇ꯭ꯔꯥꯖꯦꯅꯦꯀꯥꯒꯤ ꯚꯦꯛꯁꯤꯟ ꯀꯣꯚꯤꯗ-19ꯒꯤ ꯑꯔꯨꯕ ꯀꯦꯁꯁꯤꯡ ꯆꯥꯗ 100 ꯉꯥꯛꯊꯣꯛꯄ ꯉꯝꯃꯤ꯫ ꯑꯣꯛꯁꯐꯣꯔꯗ ꯑꯃꯁꯨꯡ ꯑꯦꯁꯇ꯭ꯔꯥꯖꯦꯅꯦꯀꯥꯅ ꯄꯨꯊꯣꯛꯄ ꯀꯣꯚꯤꯗ-19ꯒꯤ ꯚꯦꯛꯁꯤꯟ ꯑꯗꯨ ꯌꯨꯅꯥꯏꯇꯦꯗ ꯁ꯭ꯇꯦꯠꯁ ꯑꯃꯁꯨꯡ ꯁꯥꯎꯊ ꯑꯃꯦꯔꯤꯀꯥꯟ ꯂꯩꯕꯥꯛꯁꯤꯡꯗ ꯌꯥꯝꯅ ꯆꯥꯎꯅ ꯇ꯭ꯔꯥꯌꯦꯜ ꯆꯠꯊꯕꯗ ꯂꯥꯏꯑꯣꯡ ꯎꯕ ꯐꯪꯕ ꯃꯑꯣꯡꯗ ꯅꯥꯕꯒꯤ ꯆꯥꯡ ꯆꯥꯗ 79 ꯉꯥꯛꯊꯣꯛꯄ ꯉꯝꯃꯤ ꯑꯃꯁꯨꯡ ꯌꯥꯝꯅ ꯑꯔꯨꯕ ꯃꯑꯣꯡꯗ ꯅꯥꯔꯛꯄ ꯌꯥꯕꯒꯤ ꯐꯤꯕꯝꯅ ꯆꯥꯗ 100 ꯉꯥꯛꯊꯣꯛꯄ ꯉꯝꯃꯤ ꯍꯥꯏꯅ ꯉꯁꯤ ꯕꯥꯏꯑꯣꯇꯦꯛ ꯐꯥꯔꯝ ꯑꯁꯤꯅ ꯐꯣꯡꯗꯣꯛꯈ꯭ꯔꯦ꯫ ꯑꯣꯛꯁꯐꯣꯔꯗ ꯌꯨꯅꯤꯚꯔꯁꯤꯇꯤꯒꯤ ꯖꯦꯅꯔ ꯏꯟꯁꯇꯤꯇ꯭ꯌꯨꯠꯅ ꯔꯤꯁꯔꯆ ꯇꯧꯗꯨꯅ ꯄꯨꯊꯣꯔꯛꯄ ꯑꯃꯁꯨꯡ ꯌꯣꯟꯅꯕꯒꯤꯗꯃꯛ ꯄꯥꯛ ꯁꯟꯅ ꯄꯨꯊꯣꯛꯄꯒꯤ ꯊꯕꯛꯇ ꯑꯦꯁꯇ꯭ꯔꯥꯖꯦꯅꯦꯀꯥꯅ ꯇꯧꯕ ꯚꯦꯛꯁꯤꯟ ꯑꯁꯤꯒꯤ ꯑꯍꯨꯝꯁꯨꯕ ꯇꯥꯡꯀꯛꯀꯤ ꯇ꯭ꯔꯥꯌꯦꯜ ꯑꯗꯨ ꯌꯨꯅꯥꯏꯇꯦꯗ ꯁ꯭ꯇꯦꯠꯁ, ꯆꯤꯂꯦ ꯑꯃꯁꯨꯡ ꯄꯦꯔꯨꯗ ꯆꯠꯊꯈꯤꯕꯅꯤ꯫ ꯌꯥꯝꯅ ꯆꯥꯎꯅ ꯆꯠꯊꯈꯤꯕ ꯇ꯭ꯔꯥꯌꯦꯜ ꯑꯗꯨꯗ ꯚꯦꯛꯁꯤꯟ ꯑꯁꯤ ꯇꯦꯛꯇ ꯀꯥꯏꯗꯕ ꯑꯃꯁꯨꯡ ꯌꯥꯝꯅ ꯐꯕ ꯑꯃꯅꯤ ꯍꯥꯏꯕ ꯑꯃꯨꯛ ꯍꯟꯅ ꯈꯪꯍꯟꯈꯤ ꯍꯥꯏꯔꯤ꯫ ꯁꯦꯔꯝ ꯏꯟꯁꯇꯤꯇ꯭ꯌꯨꯠ ꯑꯣꯐ ꯏꯟꯗꯤꯌꯥꯅꯁꯨ ꯀꯣꯚꯤꯁꯤꯜ ꯍꯥꯏꯅ ꯃꯃꯤꯡ ꯊꯣꯜꯂꯒ ꯄꯨꯊꯣꯛꯂꯤꯕ ꯚꯦꯛꯁꯤꯟ ꯑꯁꯤ ꯇꯣꯉꯥꯟ ꯇꯣꯉꯥꯟꯕ ꯃꯤꯑꯣꯏ ꯖꯥꯇꯤꯗ ꯆꯞ ꯃꯥꯟꯅꯅ ꯐꯩ ꯑꯃꯁꯨꯡ ꯃꯁꯥꯒꯤ ꯆꯍꯤ 65 ꯑꯃꯁꯨꯡ ꯃꯁꯤꯒꯤ ꯃꯊꯛꯇ ꯂꯩꯕꯁꯤꯡꯗꯗꯤ ꯚꯦꯛꯁꯤꯟ ꯑꯁꯤꯅ ꯉꯥꯛꯊꯣꯛꯄ ꯉꯝꯕꯒꯤ ꯆꯥꯡ ꯑꯁꯤ ꯆꯥꯗ 80 ꯑꯣꯏꯈꯤ ꯍꯥꯏꯔꯤ꯫ ꯃꯃꯥꯡꯗ UK, Brazil ꯑꯃꯁꯨꯡ ꯁꯥꯎꯊ ꯑꯐ꯭ꯔꯤꯀꯥꯗ ꯇ꯭ꯔꯥꯌꯦꯜ ꯇꯧꯈꯤꯕ ꯑꯗꯨꯒꯤ ꯗꯦꯇꯥꯒ ꯄꯨꯟꯁꯤꯟꯕ ꯃꯇꯝꯗ ꯚꯦꯛꯁꯤꯟ ꯑꯁꯤꯒꯤ ꯐꯕꯒꯤ ꯆꯥꯡ ꯑꯁꯤ ꯍꯣꯡꯕ ꯅꯥꯏꯗꯅ ꯌꯥꯝꯅ ꯆꯦꯠꯅ ꯂꯩꯔꯤ꯫ ꯑꯅꯧꯕ ꯖꯥꯇꯤꯗ ꯆꯥꯡꯌꯦꯡ ꯇꯧꯕꯗ ꯚꯦꯛꯁꯤꯟ ꯑꯁꯤ ꯌꯥꯝꯅ ꯐꯩ ꯍꯥꯏꯕ ꯈꯪꯕ ꯑꯁꯤ ꯌꯥꯝꯅ ꯅꯨꯡꯉꯥꯏꯕ ꯄꯥꯎ ꯑꯃꯅꯤ ꯍꯥꯏꯅ ꯑꯣꯛꯁꯐꯣꯔꯗ ꯌꯨꯅꯤꯚꯔꯁꯤꯇꯤꯒꯤ ꯚꯦꯛꯁꯤꯟ ꯇ꯭ꯔꯥꯌꯦꯜꯒꯤ ꯂꯤꯗ ꯏꯟꯚꯦꯁꯇꯤꯒꯦꯇꯔ ꯄ꯭ꯔꯣꯐꯦꯁꯔ ꯑꯦꯟꯗ꯭ꯔꯤꯌꯨ ꯄꯣꯂꯥꯔꯗꯅ ꯐꯣꯡꯗꯣꯛꯈꯤ꯫ ꯑꯍꯨꯝꯁꯨꯕ ꯇꯥꯡꯀꯛꯀꯤ ꯇ꯭ꯔꯥꯌꯦꯜ ꯑꯗꯨꯗ ꯚꯣꯂꯟꯇꯤꯌꯥꯔ 32,000ꯒꯤ ꯃꯊꯛꯇ ꯔꯤꯀ꯭ꯔꯨꯠ ꯇꯧꯈꯤ ꯑꯃꯁꯨꯡ ꯇꯧꯐꯝ ꯊꯣꯛꯄ ꯃꯇꯨꯡ ꯏꯟꯅ ꯆꯌꯣꯜ 4 ꯀꯥꯟꯅꯔꯒ ꯚꯦꯛꯁꯤꯟ ꯅꯠꯇ꯭ꯔꯒ ꯄ꯭ꯂꯦꯁꯤꯕꯣ ꯗꯣꯁ ꯑꯅꯤ ꯀꯥꯞꯈꯤ ꯍꯥꯏꯔꯤ꯫ ꯂꯩꯕꯥꯛ ꯀꯌꯥꯗ ꯑꯃꯁꯨꯡ ꯇꯣꯉꯥꯟ ꯇꯣꯉꯥꯟꯕ ꯆꯍꯤꯒꯤ ꯒ꯭ꯔꯨꯞꯁꯤꯡꯗ ꯚꯦꯛꯁꯤꯟ ꯑꯁꯤꯅ ꯈꯝ ꯊꯦꯡꯕ ꯊꯥꯛꯇ ꯀꯣꯚꯤꯗ-19 ꯉꯥꯛꯊꯣꯛꯄ ꯉꯝꯂꯤ꯫ ꯈꯝ ꯊꯦꯡꯕ ꯊꯥꯛꯇ ꯀꯣꯚꯤꯗ-19 ꯂꯥꯏꯅꯥ ꯉꯥꯛꯊꯣꯛꯂꯤ꯫ ꯄ꯭ꯔꯤꯊꯤꯕꯤ ꯑꯁꯤꯗꯒꯤ ꯂꯥꯏꯆꯠ ꯑꯁꯤ ꯃꯨꯊꯠꯅꯕ ꯍꯣꯠꯅꯕ ꯑꯁꯤꯗ ꯚꯦꯛꯁꯤꯟ ꯑꯁꯤ ꯍꯦꯟꯅ ꯍꯦꯟꯅ ꯄꯥꯛ ꯁꯟꯅ ꯁꯤꯖꯤꯟꯅꯔꯛꯀꯅꯤ ꯍꯥꯏꯅ ꯑꯩꯈꯣꯏꯅ ꯑꯥꯁꯥ ꯇꯧꯏ ꯍꯥꯏꯅ ꯁꯥꯗꯣꯛꯁ-1 ꯑꯦꯟ ꯀꯣꯚꯤꯗ-19 ꯀꯧꯕ ꯑꯃꯁꯨꯡ ꯑꯦꯁꯇ꯭ꯔꯥꯖꯦꯅꯦꯀꯥꯅ ADG122 ꯍꯥꯏꯅ ꯃꯤꯡꯊꯣꯟꯕ ꯚꯦꯛꯁꯤꯟ ꯑꯁꯤꯒꯤ ꯀꯣ-ꯗꯤꯖꯥꯏꯅꯔ ꯄ꯭ꯔꯣꯐꯦꯁꯔ ꯁꯥꯔꯥ ꯒꯤꯜꯕꯔꯠꯅ ꯐꯣꯡꯗꯣꯛꯈꯤ꯫